ꯌꯥꯏꯐꯔꯦ ꯌꯥꯏꯐꯔꯦ ꯑꯩꯈꯣꯏꯒꯤ ꯍꯧꯖꯤꯛ ꯀꯪꯂꯩꯄꯥꯛꯀꯤ ꯂꯝ ꯇꯨꯒꯤ ꯃꯃꯤꯡ ꯊꯣꯟꯕꯁꯤ ꯀꯔꯝ ꯇꯧꯅ ꯂꯝꯒꯤ ꯃꯃꯤꯡ ꯊꯣꯟꯈꯤꯕꯒꯤ ꯍꯥꯏꯕꯒꯤ ꯃꯊꯪ ꯃꯊꯪ ꯑꯩꯅ ꯁꯨꯝ ꯃꯤꯌꯥꯝꯗ ꯈꯪꯍꯟꯖꯔꯛꯄꯒꯤ ꯃꯈꯥ ꯆꯠꯊꯔꯛꯄ ꯑꯣꯏꯅ ꯑꯩꯈꯣꯏꯒꯤ ꯏꯆꯤꯟ ꯏꯅꯥꯎꯁꯤꯡꯒꯤ ꯍꯪꯕꯤꯔꯛꯄ ꯃꯅꯨꯡꯗꯒꯤ ꯑꯩꯈꯣꯏꯒꯤ ꯖꯤꯔꯤ ꯍꯥꯏꯔꯤꯕ ꯂꯝꯁꯦ ꯀꯃꯥꯏꯅ ꯇꯧꯅ ꯖꯤꯔꯤ ꯍꯥꯏꯔꯤꯕ ꯂꯝꯁꯤ ꯃꯃꯤꯡ ꯊꯣꯟꯈꯤꯕꯅꯣ, ꯀꯅꯥꯒꯤ ꯍꯥꯛꯇꯛꯇ ꯀꯌꯥꯝ ꯀꯨꯏꯔꯦ ꯍꯥꯏꯕꯒꯤ ꯃꯇꯥꯡꯁꯤ ꯑꯩ ꯍꯧꯖꯤꯛ ꯍꯥꯏꯖꯔꯒꯦ꯫ ꯑꯗꯨꯅ ꯍꯧꯖꯤꯛ ꯖꯤꯔꯤ ꯍꯥꯏꯔꯤꯕ ꯂꯝ ꯑꯁꯤ ꯖꯤꯔꯤꯕꯝ ꯍꯥꯏꯔꯤꯕ ꯂꯝ ꯑꯁꯤ ꯀꯝꯗꯧꯅ ꯀꯔꯝꯕ ꯃꯇꯝꯗ ꯀꯃꯥꯏꯅ ꯇꯧꯅ ꯊꯣꯜꯂꯝꯕꯒꯦ ꯍꯥꯏꯕꯒꯤ ꯃꯇꯥꯡꯁꯦ ꯑꯩ ꯍꯧꯖꯤꯛ ꯍꯥꯏꯖꯔꯒꯦ꯫ ꯃꯁꯤ ꯉꯁꯤꯗꯒꯤ ꯆꯍꯤ ꯑꯩꯈꯣꯏꯒꯤ 2018ꯒꯤ ꯃꯃꯥꯡꯗ ꯍꯥꯏꯕꯗꯤ ꯁꯣꯛꯁꯦ 5 ꯈꯛꯇꯪ ꯉꯥꯏꯔꯤꯉꯩ ꯃꯇꯝꯗ ꯑꯩꯈꯣꯏꯒꯤ ꯍꯥꯏꯔꯤꯕ ꯆꯤꯡꯖꯤꯟ ꯅꯥꯔꯦꯟ ꯄꯥꯡꯒꯟꯕ ꯍꯥꯏꯔꯤꯕ ꯑꯩꯈꯣꯏꯒꯤ ꯃꯇꯤꯛ ꯃꯊꯧꯅꯥ ꯂꯥꯏꯒꯤ ꯃꯇꯤꯛ ꯃꯩ ꯂꯩꯔꯕ ꯑꯗꯨꯒꯨꯝꯂꯕ ꯇꯝꯕ ꯑꯩꯈꯣꯏꯒꯤ ꯃꯄꯥꯒꯤ ꯃꯃꯤꯡꯅ ꯊꯥꯡꯉꯤ ꯈꯣꯡꯖ꯭ꯔꯣꯝꯕ ꯍꯥꯏꯅ ꯈꯪꯅꯩ, ꯃꯃꯥꯒꯤ ꯃꯃꯤꯡꯅ ꯄꯤꯅꯨ ꯂꯩꯃꯔꯦꯟ ꯍꯥꯏꯅ ꯈꯪꯅꯩ꯫ ꯑꯅꯤ ꯑꯁꯤꯒꯤ ꯃꯄꯥꯔꯤ ꯑꯗꯨꯒꯨꯝꯂꯕ ꯃꯇꯤꯛ ꯃꯩ ꯂꯩꯔꯕ ꯑꯩꯈꯣꯏꯒꯤ ꯆꯤꯡꯖꯤꯟ ꯅꯥꯔꯦꯟ ꯄꯥꯡꯒꯟꯕ ꯍꯥꯏꯔꯤꯕꯁꯤ ꯃꯁꯤꯒ ꯑꯩꯈꯣꯏꯒꯤ ꯃꯤꯇꯤꯡꯉꯨ ꯅꯥꯎꯈꯝꯕꯁꯤꯅ ꯑꯩꯈꯣꯏꯒꯤ ꯉꯁꯤ ꯐꯥꯎꯕꯗ ꯆꯍꯤ 1919 ꯁꯨꯔꯦ꯫ ꯃꯁꯤ ꯁꯣꯛ 113ꯗ ꯅꯤꯡꯊꯧ ꯑꯣꯏꯅ ꯄꯥꯟꯈꯤꯕ ꯑꯗꯨꯒꯨꯝꯕ ꯑꯩꯈꯣꯏꯒꯤ ꯃꯤꯇꯩꯒꯤ ꯅꯤꯡꯊꯧ ꯅꯥꯎꯈꯝꯕ ꯃꯂꯥꯏꯐꯝ ꯄꯥꯜ ꯁꯀꯨꯝꯁꯤꯡ 1919ꯗ ꯅꯤꯡꯊꯧ ꯑꯣꯏꯅ ꯄꯥꯟꯈꯤꯕ ꯃꯤꯇꯤꯡꯉꯨ ꯅꯥꯎꯈꯝꯕ ꯍꯥꯏꯔꯤꯕ ꯅꯥꯎꯈꯝꯕ ꯑꯁꯤꯒ ꯆꯤꯡꯖꯤꯟ ꯅꯥꯔꯦꯟ ꯄꯥꯡꯒꯟꯕ ꯍꯥꯏꯕ ꯑꯁꯤꯒ ꯃꯕꯥꯏꯅꯤ ꯑꯁꯤ ꯑꯩꯈꯣꯏꯒꯤ ꯃꯨꯛꯅꯥ ꯁꯥꯟꯅꯕꯁꯤ ꯑꯩꯈꯣꯏꯒꯤ ꯃꯤꯇꯩ ꯂꯩꯄꯥꯛꯀꯤ ꯂꯝ ꯀꯪꯂꯩꯄꯥꯛꯇꯅꯤ ꯁꯥꯟꯅꯔꯤꯁꯤ꯫ ꯍꯥꯏꯔꯤꯕ ꯃꯁꯤ ꯃꯨꯛꯅꯥ ꯁꯥꯟꯅꯔꯛꯄ ꯑꯁꯤꯗ ꯍꯥꯏꯔꯤꯕ ꯆꯤꯡꯖꯤꯟ ꯅꯥꯔꯦꯟ ꯄꯥꯡꯒꯟꯕ ꯑꯁꯤ ꯑꯩꯈꯣꯏꯒꯤ ꯃꯤꯇꯤꯡꯉꯨ ꯅꯥꯎꯈꯝꯕ ꯍꯥꯏꯔꯤꯕ ꯅꯤꯄꯥ ꯅꯤꯡꯊꯧ ꯑꯁꯤꯅ ꯌꯥꯝ लाइना मुंगनागी लौ 19 लेबगी मनुंग असिदा मखन मखन जे सिनरकपदगी हारिबा सिंजन नारन पांगन बारिबा निफा तंबा असि मुंगना असि निंथौ नाखंबा असिना थारमी मसि थाबा मतम असिदा हारिबा निंथौ नाखंबा असिना सिंजन नारन पांगन बसि थारबनिना मसि सिंजन नारन पांगन बसि इकाइदना माजि अखोइगी मिटेगी कलैपाकी अखोइगी कंगलागी मफम असे थादो यारगा अखोइ हजिजिक मयामना खंगरिबा अखोइगी जिरी हाइने खंगरिजे मसिगी लमगी करोदा लाकदोइनिको मसि ग्वाइ तुरेनगी उरक्ता मसिदा माजे सिबो गौना चोंग्रे माजे मिटेगी कंगलादगी मा चोंग्रगा अखोइगी ग्वाइ तुरेनगी उरक वरक मपान तुरेन मपान असिदा माजे तादना कंगलागीदगी चोंगिबदा अदुदा अदुम ताबनिको ग्वाइ तुरेनगी मयादा ताबा हाइतारे मसिदा माजे लैरे मसि लैबा मतम असिदा अखोइगी मसिदा माजे हारिबा ग्वाइ तुरेनगी मपान असिदा कोरौ सिंगुम कयानी ग्वाइ तुरेन तोरबानदा लैदुना लैरे मसि लैरिगे मतम असिदा अमुक्सु मीटिंगु नाउखंबना कौरकपा ngaiduna leyeba कौरकपा दि माजे साइगी मीटिंगु नाउखंबना थाग्रामनिना मुनाजे इकाइदना चक्रामनिना माजे हारिबा सिंगि नारायण पांगन बजि इकाइदना होई लमजे थादोगा सोंदा चोंग मफम मदा चोंगि बाइतारे इकाइ लेगिबजे मादि कलैपाकी मचानिना माजु हलतबदि आदमनिना अदुनि थौन कौरकपा ngai बाइतारे सुमाने ngairiगे मरक असिदा महांगना लेरंबा सिंजन नारन पांगनबा सिनु लेरंबा मफम ग्वाइ तुरेनगी मपानदगी पोइदै मितै लम थादोक्तुना चलगे खन्ना नोंचुक माइगै पांगना चोंखिबबु अखोइगी हारिबा अखोइगी
usira umal thiba haiba lam akogi usira uman thiba lam haibadi akoi aching mayam na khangnariba juri haijini ko usira uman thiba lam asida tarure masigi umang lai swaida tare hariba mayam na jiri ani khangari ana masigi umang da akogi haribu umang sing asida mayang laipak hogduna ningthaugi hi ani longna saba thangji u yanduna leramba singna piliba angang singjen naran panganba bu ubada ngaktuna mira laira haina hanglami siniko harimana hariba umang asida lakpa matamda akoigi mayang masa sing asina thangni haribu thangji haribu uji masi jalaga mayangi masa singjina akoigi hi chanabugi damakte jandan leram baitare aram saigi singjen naran panganba si angang nimaji adum angang weri nimaji adum ana saida mira laira na hangyo arida singjen naran panganbana aidi poirei mitei ni haina kume karigi na khoina mitei aigi lamda singjen naran panganbana haibani ko singjen naran panganbana karigi na khoina mitei aigi lamda hi sana u janbano haina khanare mayang masa singjen khanare ko mayang mayamna singjeng naran panghanbabu masin thi haiduna thangji u wai taret suba amana nanduna thambabu lengthoknaba hundokle singjeng naran panghanbana hairi na khoina lam asibu na khoigi naramni lamni hairabadi hi sanabu u asibu na khoigi ningthogi manang yaunaba chingu na khoina u asi singba ngamlabadi nakoigi naramni lamdamni haina sumi hairabada mayang mayam sing aduna u singna bo hona bada singba ngamdre chirigo mase ai singba ngamdre masida singjen naran panghan bana aina haiba wana sumle hairabada mayang singna su nakoina lale nahangna ꯑꯩꯈꯣꯏꯕꯨ ꯀꯔꯤ ꯀꯔꯝ ꯇꯧꯕꯤꯒꯗꯕꯅꯣ ꯍꯥꯏꯖꯔꯕꯗ ꯁꯤꯡꯖꯦꯟ ꯅꯥꯔꯟ ꯄꯥꯡꯒꯟꯕꯅ ꯐꯔꯦ ꯍꯥꯏꯅ ꯉꯥꯛꯄꯤꯔꯦ ꯍꯥꯏꯕꯗꯤ ꯁꯤꯡꯖꯦꯟ ꯅꯥꯔꯟ ꯄꯥꯡꯒꯟꯕꯅ ꯌꯥꯝ ꯂꯥꯏꯅ ꯆꯤꯡꯕ ꯉꯝꯕ ꯍꯥꯏꯇꯥꯔꯦ ꯑꯗꯨꯅ ꯅꯈꯣꯏꯅ ꯆꯤꯡꯕ ꯉꯝꯗꯕ ꯎ ꯑꯁꯤ ꯑꯩ ꯆꯤꯡꯕꯤꯒꯦ ꯍꯥꯏꯗꯨꯅ ꯁꯤꯡꯖꯦꯟ ꯅꯥꯔꯟ ꯄꯥꯡꯒꯟꯕꯅ ꯏꯔꯣꯏ ꯊꯔꯣꯕꯤꯁꯨ ꯍꯤꯁꯨ ꯃꯈ꯭ꯋꯥꯡꯗ ꯊꯧꯔꯤ ꯑꯃ ꯄꯨꯜꯂꯒ ꯃꯈ꯭ꯋꯥꯡꯗ ꯊꯧꯔꯤ ꯑꯃ ꯄꯨꯜꯂꯒ ꯆꯤꯡꯕꯤꯔꯦ ꯃꯌꯥꯡ ꯂꯩꯄꯥꯛꯅ ꯃꯍꯥꯛꯄꯨ ꯃꯤ ꯅꯠꯇꯦ ꯂꯥꯏꯅꯤ ꯍꯥꯏꯅ ꯈꯪꯂꯗꯨꯅ ꯁꯅꯥ ꯂꯨꯄꯥꯅ ꯆꯤꯡꯒꯨꯝ ꯋꯥꯡꯅ ꯄꯩꯗꯨꯅ ꯀꯠꯂꯦ ꯎꯒꯤ ꯃꯃꯜ ꯄꯤꯒꯦ ꯍꯥꯏꯅ ꯁꯅꯥ ꯂꯨꯄꯥ ꯆꯤꯡꯒꯨꯝ ꯄꯩꯅ ꯎꯒꯤ ꯃꯃꯜ ꯊꯤꯔꯝꯃꯤ ꯑꯗꯨ ꯅꯨꯃꯤꯠꯇꯒꯤ ꯃꯐꯝ ꯑꯗꯨꯕꯨ ꯎꯁꯤꯔꯥ ꯎꯃꯟ ꯊꯤꯕ ꯂꯝ ꯎꯁꯤꯔꯥ ꯎꯃꯟ ꯊꯤꯕ ꯂꯝ ꯊꯥꯡꯆꯤ ꯄꯥꯇ꯭ꯔ ꯇꯔꯦꯠ ꯉꯝꯕ ꯄꯥꯃꯦꯟ ꯎꯌꯥꯜ ꯂꯝ ꯑꯣ ꯀꯧꯕꯕꯨ ꯊꯣꯡꯅꯥꯡ ꯃꯌꯥꯡꯁꯤꯡꯅ ꯃꯐꯝꯗꯨꯕꯨ ꯆꯤꯔꯤ ꯆꯀꯠꯂꯝ ꯍꯥꯏꯅ ꯀꯧꯈꯤ ꯊꯧꯗꯣꯛ ꯑꯁꯤꯗꯒꯤ ꯖꯤꯔꯤꯕꯨ ꯖꯤꯔꯤ ꯀꯧꯗꯨꯅ ꯃꯤꯇꯩꯒꯤ ꯂꯝ ꯑꯣꯏꯗꯨꯅ ꯂꯥꯛꯈꯤ ꯁꯤꯅꯤꯀꯣ ꯑꯩꯈꯣꯏ ꯖꯤꯔꯤ ꯍꯥꯏꯁꯤ ꯑꯩꯈꯣꯏꯒꯤ ꯃꯤꯇꯩꯒꯤ ꯂꯝꯅꯤꯁꯤ ꯇꯥꯛꯄꯒꯤ ꯆꯞ ꯆꯥꯕꯅꯤꯀꯣ ꯉꯁꯥꯏꯒꯤ ꯃꯌꯥꯡꯁꯤꯡꯁꯤꯅ ꯑꯩꯈꯣꯏꯒꯤ ꯀꯩꯅꯣ ꯇꯧꯔꯝꯕ ꯍꯥꯏꯇꯥꯔꯦ ꯍꯦꯛꯇ ꯃꯣꯏꯅ ꯎ ꯋꯥ ꯌꯥꯟꯗꯅ ꯂꯩꯔꯝꯕ ꯍꯥꯏꯇꯥꯔꯦ ꯁꯤꯅꯤꯀꯣ ꯁꯤꯒꯤ ꯃꯃꯥꯡꯗ ꯑꯩꯈꯣꯏꯒꯤ ꯁꯤꯒꯤ ꯍꯥꯏꯔꯤꯕꯁꯤ ꯃꯁꯤ ꯅꯣꯡꯗꯥꯜ ꯑꯩꯈꯣꯏꯒꯤ ꯀꯩꯅꯣꯁꯤ ꯑꯩꯈꯣꯏꯒꯤ ꯁꯣꯛ ꯃꯉꯥ ꯍꯥꯏꯁꯤ ꯅꯣꯡꯗꯥꯜ ꯄꯥꯈꯪꯕꯒ ꯄꯣꯛꯄꯣꯠꯇ꯭ꯔꯤꯀꯣ ꯁꯤꯅꯤꯀꯣ ꯑꯗꯨꯅ ꯃꯃꯥꯡꯗ ꯑꯗꯣ ꯁꯤꯒꯤ ꯃꯃꯥꯡꯗꯒꯤ ꯃꯊꯪꯒꯤ ꯑꯣꯏꯕ ꯑꯩꯈꯣꯏ ꯃꯤꯇꯩꯒꯤ ꯂꯝꯒꯤ ꯀꯌꯥꯃꯨꯛ ꯌꯥꯝꯅ ꯄꯥꯛ ꯆꯥꯎꯔꯝꯃꯤ ꯍꯥꯏꯕꯁꯤ ꯑꯩꯈꯣꯏꯒꯤ ꯃꯊꯪ ꯂꯩ ꯃꯗꯨ ꯑꯩ ꯍꯥꯟꯅꯁꯨ ꯃꯃꯥꯡꯗ ꯍꯥꯏꯈ꯭ꯔꯦ ꯑꯗꯨ ꯌꯦꯡꯕꯤꯌꯨ ꯁꯤꯅꯤꯀꯣ ꯑꯗꯨꯅ ꯁꯤꯗ ꯃꯁꯤ ꯍꯥꯏꯔꯤꯕ ꯁꯤꯡꯖꯦꯟ ꯅꯥꯔꯟ ꯄꯥꯡꯒꯟꯕ ꯍꯥꯏꯔꯤꯕ ꯅꯨꯄꯥ ꯑꯁꯤ ꯑꯩꯈꯣꯏꯒꯤ ꯁꯔꯜ ꯁꯥꯡꯊꯦꯝꯖꯦꯛ ꯁꯂꯥꯏꯅꯤ ꯊꯥꯡꯉꯤ ꯈꯣꯡꯖꯣꯝꯕꯒꯤ ꯃꯆꯥ ꯁꯤꯡꯖꯦꯟ ꯅꯥꯔꯟ ꯄꯥꯡꯒꯟꯕꯒ ꯃꯌꯥꯡꯒ ꯂꯝ ꯑꯁꯤ ꯃꯨꯟꯅꯕꯗ ꯍꯥꯏꯕꯗꯤ ꯆꯥꯡ ꯌꯦꯡꯅꯕꯗ ꯂꯥꯏ ꯈꯨꯗꯝ ꯌꯦꯡꯅꯈꯤ ꯎꯖꯥꯎ ꯑꯃ ꯌꯥꯟꯗꯨꯅ ꯆꯤꯡꯅꯕꯗ ꯃꯌꯥꯡꯅ ꯆꯤꯡꯕꯗꯗꯤ ꯆꯠꯂꯨ ꯌꯥꯗ꯭ꯔꯦ ꯄꯥꯡꯒꯟꯕꯅ ꯆꯤꯡꯕꯗꯗꯤ ꯖꯤꯔꯤ ꯖꯤꯔꯤ ꯆꯠꯂꯦ ꯑꯗꯨꯗꯒꯤ ꯂꯝ ꯑꯁꯤꯕꯨ ꯖꯤꯔꯤ ꯀꯧꯈꯤ ꯁꯤꯅꯤꯀꯣ ꯑꯗꯨꯃꯥꯏꯅ ꯑꯩꯈꯣꯏꯒꯤ ꯖꯤꯔꯤ ꯍꯥꯏꯕ ꯂꯝꯁꯤ ꯑꯩꯈꯣꯏꯒꯤ ꯃꯤꯇꯩ ꯂꯩꯕꯥꯛꯀꯤ ꯖꯤꯔꯤ ꯍꯥꯏꯕ ꯂꯝꯁꯤ ꯀꯃꯥꯏꯅ ꯇꯧꯅ ꯃꯃꯤꯡ ꯊꯣꯟꯈꯤꯒꯦ ꯍꯥꯏꯕꯁꯤ
ꯑꯩꯈꯣꯏ ꯏꯆꯤꯟ ꯏꯅꯥꯎꯁꯤꯡꯅ ꯍꯪꯉꯛꯄ ꯑꯩꯈꯣꯏ ꯌꯥꯎꯕꯤꯕꯗꯨ ꯃꯁꯤ ꯑꯩꯈꯣꯏ ꯖꯤꯔꯤꯖꯦ ꯈꯪꯕꯤꯔꯦꯗꯅ ꯃꯁꯤ ꯑꯩꯈꯣꯏꯒꯤ ꯉꯁꯤ ꯉꯔꯥꯡꯗ ꯊꯣꯟꯈꯤꯕ ꯑꯩꯈꯣꯏꯒꯤ ꯃꯃꯤꯡ ꯅꯠꯇꯦ ꯃꯁꯤ ꯑꯩꯈꯣꯏꯒꯤ ꯀꯨꯏꯔꯕ ꯑꯩꯈꯣꯏꯒꯤ ꯉꯁꯤꯗꯒꯤ ꯆꯍꯤ ꯑꯩꯈꯣꯏꯒꯤ 1913 ꯁꯨꯔꯕꯅꯤ ꯖꯤꯔꯤ ꯊꯣꯟꯈ꯭ꯔꯤꯁꯦ ꯁꯤꯅꯤꯀꯣ ꯌꯥꯏꯐꯔꯦ ꯑꯗꯨꯅ ꯑꯩꯈꯣꯏꯒꯤ ꯏꯆꯤꯟ ꯏꯅꯥꯎꯁꯤꯡꯅ ꯀꯪꯂꯩꯄꯥꯛꯀꯤ ꯀꯪꯂꯩꯆꯥ ꯈꯨꯟꯅꯥꯏ ꯑꯩꯈꯣꯏ ꯃꯤꯌꯥꯝ ꯄꯨꯝꯅꯃꯛꯅ ꯑꯩꯈꯣꯏꯒꯤ ꯂꯝꯁꯤꯒꯤ ꯑꯩꯈꯣꯏ ꯀꯪꯂꯩꯄꯥꯛ ꯑꯁꯤꯒꯤ ꯂꯝꯒꯤ ꯃꯃꯤꯡ ꯊꯣꯟꯈꯤꯕ ꯑꯁꯤꯅꯆꯤꯡꯕ ꯃꯊꯪ ꯑꯩꯒꯤ ꯑꯁꯤꯒꯨꯝꯕ ꯇꯤꯝ ꯑꯁꯤꯗ ꯑꯩꯅ ꯍꯥꯏꯖꯔꯛꯀꯅꯤ ꯃꯁꯤꯅꯤ ꯌꯥꯏꯐꯔꯦ